ꯑꯩꯗꯤ ꯂꯥꯏꯔ ꯃꯆꯥ ꯑꯣꯏꯔꯨꯕꯅ ꯅꯪꯒꯤ ꯅꯅꯤꯡ ꯊꯨꯡꯍꯟꯕꯁꯨ ꯉꯝꯗꯦ, ꯅꯪꯅ ꯍꯥꯏꯔꯤ ꯃꯈꯩ ꯄꯤꯕꯁꯨ ꯉꯝꯗꯦ꯫ ꯂꯥꯏꯔꯕꯅ ꯇꯣꯟꯕꯁꯦ ꯇꯣꯜꯂꯤꯗꯀꯣ꯫ ꯅꯪꯅ ꯑꯄꯥꯝꯕ ꯂꯝꯕꯤꯗ ꯆꯠꯈꯤꯕꯗ ꯑꯩꯅ ꯀꯔꯤꯕꯨ ꯍꯥꯏꯔꯨꯒꯅꯤ? ꯆꯠꯈꯣ ꯅꯅꯤꯡꯇꯝꯅ꯫ ꯄꯥꯡꯗꯕ ꯂꯥꯏꯔꯕ ꯑꯩꯗꯤ ꯅꯥꯏꯇꯣꯝ ꯏꯊꯟꯇ ꯄꯨꯟꯁꯤꯁꯦ ꯂꯦꯜꯍꯧꯔꯒꯦ꯫ ꯑꯗꯨꯕꯨ ꯅꯪꯒꯤ ꯅꯃꯤꯠꯇꯒꯤ ꯑꯩꯒꯤꯗꯃꯛꯇ ꯄꯤ ꯃꯔꯤꯛ ꯑꯃ ꯐꯥꯎꯕ ꯁꯤꯟꯊꯔꯛꯇꯕ ꯉꯝꯕ ꯑꯣꯏꯌꯨꯀꯣ꯫ ꯍꯦ ꯅꯣꯡꯗꯝꯕ, ꯅꯪꯅ ꯄꯤꯔꯤꯕ ꯑꯋꯥꯕꯁꯦ ꯀꯔꯤꯅꯣ? ꯑꯩ ꯈꯥꯡꯕ ꯉꯝꯗ꯭ꯔꯦ꯫